ꯂꯥꯏꯗ ꯄꯩꯁꯥ ꯀꯠꯄ ꯂꯥꯏ ꯈꯨꯔꯨꯝꯕꯗ ꯑꯌꯥꯝꯕ ꯇꯧꯅꯩ ꯄꯩꯁꯥ ꯈꯔꯗꯪ ꯑꯣꯏꯔꯁꯨ ꯌꯥꯎꯗ꯭ꯔꯒꯗꯤ ꯅꯨꯡꯉꯥꯏꯇꯦꯗꯅ ꯀꯠꯂꯦ ꯃꯁꯤꯁꯨ ꯅꯣꯠ ꯆꯦꯒꯤ ꯅꯣꯠꯇꯨ ꯀꯠꯂꯦ ꯃꯁꯤꯗꯤ ꯄꯨꯝꯍꯟ ꯍꯟꯈ꯭ꯔꯒꯗꯤ ꯈꯔꯕꯨ ꯐꯩ ꯑꯃꯟꯕ ꯑꯣꯏꯔꯒꯗꯤ ꯄꯩꯁꯥꯗꯨ ꯊꯤꯕꯗ ꯃꯤ ꯀꯌꯥꯒꯤ ꯃꯇꯤꯟ ꯂꯣꯏ ꯌꯥꯎꯈ꯭ꯔꯕꯅꯤ ꯑꯗꯨ ꯑꯩꯈꯣꯏꯅ ꯀꯠꯂꯦ ꯈꯣꯏꯌꯨꯝ ꯂꯥꯏꯗꯤ ꯈꯟꯕꯒ ꯅꯤꯡꯕꯒ ꯑꯣꯏꯔꯛꯄꯅ ꯍꯥꯟꯕꯅꯦ ꯑꯅꯤꯡꯕ ꯇꯧꯕ ꯉꯝꯕ ꯑꯄꯥꯝꯕ ꯐꯪꯕ ꯉꯝꯕ ꯈꯣꯏꯌꯨꯝ ꯂꯥꯏꯅꯤ ꯃꯁꯤꯒꯨꯝꯕ ꯑꯄꯥꯝꯕ ꯑꯅꯤꯡꯕꯗ ꯐꯪꯅꯤꯡꯈꯩ ꯐꯪꯕ ꯉꯝꯕ ꯃꯉꯣꯟꯗ ꯀꯔꯤ ꯂꯩꯔꯨꯆꯣ ꯍꯥꯏꯗꯅ ꯑꯩꯈꯣꯏꯅ ꯄꯩꯁꯥ ꯀꯠꯀꯗꯣꯏꯅꯣ ꯂꯥꯏꯔꯩꯄꯥꯛꯇ ꯗꯨꯀꯥꯟ ꯐꯝꯗꯦ ꯀꯩꯊꯦꯜ ꯂꯩꯇꯦꯅꯤ ꯀꯩꯗꯧꯕ ꯀꯗꯥꯏꯗꯒꯤ ꯀꯔꯤ ꯕꯦꯡꯛꯇꯒꯤ ꯀꯥꯏꯔꯒ ꯀꯃꯥꯏꯅ ꯇꯧꯗꯅ ꯇꯧꯔꯨꯒꯗꯣꯏꯅꯣꯕ ꯂꯥꯏꯅ ꯀꯠꯂꯤ ꯄꯩꯁꯥꯗꯣ ꯑꯗꯨꯅ ꯇꯥꯛꯄꯗꯤ ꯀꯔꯤꯅꯣ ꯍꯥꯏꯗ ꯂꯥꯏꯗ ꯀꯠꯄ ꯅꯠꯇꯦ ꯄꯩꯁꯥ ꯀꯠꯄꯗꯨꯗꯤ ꯀꯔꯤꯒꯤ ꯀꯠꯄꯅꯣ ꯍꯥꯏꯔꯒꯗꯤ ꯑꯩꯒꯤ ꯑꯋꯥꯠꯄꯗꯣ ꯇꯥꯏꯕꯪ ꯑꯣꯏꯕꯅꯤꯅ ꯑꯩꯗꯤ ꯀꯔꯤꯅ ꯈꯣꯏꯌꯨꯝ ꯂꯥꯏꯅ ꯄꯥꯝꯃꯤ ꯀꯔꯤꯅ ꯄꯥꯝꯗꯦ ꯑꯩꯗꯤ ꯈꯪꯗꯦ ꯀꯔꯤ ꯋꯥꯠꯂꯤ ꯀꯔꯤ ꯍꯦꯜꯂꯤ ꯈꯪꯗꯦ ꯑꯍꯦꯟꯕ ꯂꯧꯊꯣꯛꯄꯤꯌꯨ ꯑꯋꯥꯠꯄ ꯍꯥꯞꯆꯤꯟꯕꯤꯌꯨꯅ ꯍꯥꯏꯔꯦꯅꯦ ꯑꯍꯦꯟꯕꯗꯨ ꯂꯧꯊꯣꯛꯈ꯭ꯔꯦ ꯑꯋꯥꯠꯄꯗꯤ ꯀꯔꯤꯅ ꯍꯥꯞꯀꯅꯤ ꯇꯔꯦꯠ ꯁꯦꯟꯖꯥꯅ ꯁꯦꯟ ꯀꯣꯡꯕꯅꯦ ꯄꯩꯁꯥꯅ ꯁꯦꯟ ꯀꯣꯡꯕꯒꯤ ꯆꯠꯅꯕꯤꯗꯤ ꯇꯥꯏꯕꯪꯒꯤꯅꯦ ꯃꯗꯨꯒꯤꯗꯃꯛꯇ ꯑꯋꯥꯠ ꯑꯄꯥ ꯃꯦꯟꯈꯠꯅꯕꯒꯤꯗꯃꯛꯇ ꯇꯔꯦꯠ ꯁꯦꯟꯖꯥ ꯑꯃ ꯈꯨꯗꯝ ꯑꯣꯏꯅ ꯍꯥꯞꯄꯅꯤ ꯂꯥꯏꯗꯒꯤ ꯀꯔꯤꯒꯨꯝꯕ ꯑꯃ ꯁꯤꯗ ꯌꯥꯏ ꯅꯥꯗ ꯌꯥꯏ ꯈꯪꯗꯦ ꯑꯃ ꯈꯪꯗꯦ ꯅꯤꯔꯕ ꯃꯇꯝꯗ ꯇꯔꯦꯠ ꯁꯦꯟꯖꯥ ꯑꯃ ꯄꯤ ꯃꯗꯣ ꯀꯔꯤꯅꯣ ꯍꯥꯏꯕꯗꯨꯅ ꯁꯦꯟ ꯀꯣꯡꯕꯅꯤ ꯃꯉꯣꯟꯗ ꯀꯠꯄ ꯅꯠꯇꯦꯕ ꯑꯗꯨꯅ ꯂꯥꯏ ꯈꯨꯔꯨꯝꯕꯗꯗꯤ ꯄꯩꯁꯥꯒꯤ ꯇꯉꯥꯏꯐꯗꯕ ꯂꯩꯇꯦ ꯄꯩꯁꯥ ꯍꯥꯞꯄꯤꯁꯤꯗꯤ ꯑꯩꯒꯤ ꯑꯋꯥꯠꯄ ꯏꯁꯥꯅ ꯁꯦꯟꯅ ꯃꯦꯟꯈꯠꯄꯅꯦ ꯉꯥꯡꯕꯗ ꯁꯣꯏꯔꯁꯨ ꯁꯦꯟꯅ ꯃꯦꯟꯈꯠꯂꯤ ꯑꯋꯥꯠꯄ ꯑꯁꯣꯏꯕ ꯂꯩꯔꯕꯁꯨ ꯁꯦꯟꯅ ꯃꯦꯟꯈꯠꯂꯤ ꯑꯁꯤꯒꯨꯝꯕ ꯁꯦꯟꯅ ꯃꯦꯟꯈꯠꯄꯒꯤ ꯆꯠꯅꯕꯤꯗꯣ ꯑꯩꯈꯣꯏꯅ ꯇꯥꯏꯕꯪ ꯑꯣꯏꯕꯒꯤ ꯆꯠꯅꯕꯤꯁꯦ ꯑꯩꯈꯣꯏꯅ ꯈꯣꯏꯌꯨꯝ ꯂꯥꯏꯗ ꯁꯤꯖꯤꯟꯅꯕꯅꯦꯕ ꯈꯣꯏꯌꯨꯝ ꯂꯥꯏꯒꯤꯗꯤ ꯄꯩꯁꯥꯒꯤ ꯇꯉꯥꯏꯐꯗꯕ ꯀꯔꯤꯁꯨ ꯂꯩꯇꯦ ꯃꯗ ꯑꯄꯥꯝꯕ ꯑꯅꯤꯡꯕ ꯈꯨꯗꯤꯡꯃꯛ ꯐꯪꯉꯤ ꯃꯥꯅꯁꯨ ꯁꯤꯖꯤꯟꯅꯔꯣꯏꯗꯕ ꯃꯥꯅꯁꯨ ꯇꯧꯔꯣꯏꯗꯕ ꯄꯣꯠ ꯑꯃ ꯃꯉꯣꯟꯗ ꯄꯤꯔꯒ ꯇꯧꯕꯁꯦ ꯃꯁꯤ ꯍꯣꯡꯗꯣꯛꯄ ꯆꯨꯝꯕ꯭ꯔꯥ ꯍꯥꯏꯅ ꯈꯜꯂꯦ ꯀꯔꯤꯒꯨꯝꯕ ꯑꯩꯈꯣꯏꯅ ꯑꯀꯣꯡꯁꯦꯟ ꯍꯥꯞꯀꯦꯅ ꯍꯥꯏꯔꯒꯗꯤ ꯑꯃ ꯆꯠꯄꯤ ꯄꯩꯁꯥ ꯀꯣꯏꯟ ꯆꯥꯟꯗꯤ ꯍꯥꯏꯅ ꯑꯩꯈꯣꯏꯅ ꯍꯥꯏꯅꯔꯤꯁꯦ ꯑꯁꯤ ꯆꯥꯝꯊꯣꯛꯑꯒ ꯍꯥꯞꯄꯦ ꯑꯗꯨꯒ ꯄꯩꯁꯥ ꯅꯣꯠꯁꯦ ꯃꯁꯤꯗꯤ ꯀꯣꯏꯟꯒꯤ ꯃꯍꯨꯠꯇꯣ ꯅꯣꯠꯅ ꯁꯤꯟꯕ ꯌꯥꯗꯦꯕ ꯄꯩꯁꯥꯒꯤ ꯃꯁꯤꯡꯗꯕꯨꯗꯤ ꯅꯣꯠꯅ ꯍꯦꯟꯕ ꯌꯥꯏ ꯑꯗꯣ ꯃꯔꯝꯗꯤ ꯅꯣꯠꯇꯤ ꯃꯤꯅ ꯀꯌꯥꯔꯛ ꯊꯤꯅꯩꯌꯦ ꯅꯣꯠ ꯀꯅꯥꯅꯁꯨ ꯏꯁꯤꯡꯗ ꯆꯥꯝꯃꯒ ꯀꯠꯄ ꯌꯥꯎꯗꯦ ꯑꯗꯨꯅ ꯄꯩꯁꯥ ꯀꯣꯏꯟꯗꯤ ꯏꯁꯤꯡꯗ ꯆꯥꯝꯃꯀꯥꯟꯗ ꯑꯅꯧꯕ ꯑꯣꯜꯍꯜꯂꯀꯥꯟꯗ ꯑꯩꯈꯣꯏꯅ ꯀꯠꯄ ꯌꯥꯏꯌꯦ ꯑꯗꯨ ꯀꯠꯂꯤꯁꯦ ꯑꯩꯍꯥꯛꯀꯤꯅꯤ ꯂꯥꯏꯒꯤ ꯅꯠꯇꯦꯕ ꯑꯩꯒꯤ ꯑꯋꯥꯠꯄ ꯃꯦꯜꯂꯛꯄꯅꯤ ꯑꯩꯒꯤ ꯑꯁꯣꯏꯕ ꯑꯩꯒꯤ ꯑꯄꯥꯝꯕꯗꯣ ꯐꯪꯅꯅꯕ ꯇꯔꯦꯠ ꯁꯦꯟꯖꯥꯅ ꯁꯦꯟ ꯀꯣꯡꯖꯕꯅꯦꯕ ꯑꯗꯨꯅ ꯃꯈꯥꯏ ꯆꯠꯄꯤ ꯁꯤꯀꯤ ꯆꯠꯄꯤ ꯑꯩꯈꯣꯏꯅ ꯈꯥꯏꯗꯣꯛ ꯈꯥꯏꯖꯤꯟ ꯇꯧꯕ ꯃꯇꯝꯗ ꯁꯤꯖꯤꯟꯅꯔꯛꯏꯕꯒꯤ ꯃꯔꯝ ꯂꯥꯏꯒꯤ ꯑꯃꯥꯏꯕꯁꯤꯡꯅ ꯁꯤꯖꯤꯟꯅꯔꯛꯏꯕꯒꯤ ꯃꯔꯝꯁꯤ ꯃꯗꯨꯅ ꯃꯁꯨꯡ ꯇꯥꯅ ꯊꯨꯒꯥꯏꯒꯦ ꯁꯤꯀꯤ ꯀꯠꯂꯦ ꯃꯌꯥꯏ ꯈꯥꯏꯗꯣꯛꯀꯦ ꯇꯪꯈꯥꯏ ꯀꯠꯂꯦ ꯃꯈꯥꯏ ꯀꯠꯂꯦ ꯃꯈꯥꯏ ꯁꯤꯀꯤꯁꯤ ꯑꯃꯥꯏꯕꯅ ꯊꯧꯔꯝꯂꯣꯟꯗ ꯍꯥꯞꯄꯒ ꯁꯤꯖꯤꯟꯅꯔꯛꯏꯁꯦ ꯋꯥꯍꯩꯁꯤꯗꯒꯤꯅꯤ ꯁꯤꯀꯤꯗꯤ ꯃꯁꯨꯡꯅꯦ ꯃꯈꯥꯏꯅ ꯇꯪꯈꯥꯏꯅꯤ ꯍꯥꯏꯕꯅꯤ ꯑꯗꯨꯒ ꯑꯩꯈꯣꯏꯅ ꯏꯆꯝ ꯆꯝꯕ ꯊꯧꯔꯝ ꯑꯃ ꯇꯧꯕ ꯃꯇꯝꯗ ꯄꯩꯁꯥ ꯊꯥꯗꯔ ꯀꯠꯂꯤꯕ ꯄꯩꯁꯥ ꯊꯥꯗꯔ ꯀꯠꯂꯤꯕ ꯄꯩꯁꯥ ꯊꯥꯗꯗ꯭ꯔꯒꯗꯤ ꯂꯥꯏꯗ ꯈꯨꯔꯨꯝꯕ ꯌꯥꯗꯕꯗꯧꯅ ꯈꯜꯂꯤꯁꯦ
ꯑꯁꯤꯃꯗꯤ ꯑꯔꯥꯟꯕꯅꯤ